ꯁ꯭ꯔꯤ ꯃꯥꯏꯃꯣꯟ ꯃꯣꯟꯃꯣꯍꯟ ꯁꯤꯡ ꯕꯪꯒ꯭ꯂꯥꯗꯦꯁ ꯅꯤꯡꯇꯝꯂꯥꯟꯗ ꯁꯔꯨꯛ ꯌꯥꯔꯝꯕ ꯂꯥꯟꯃꯤ ꯑꯃꯅꯤ꯫ ꯃꯍꯥꯛ ꯈ꯭ꯔꯤꯁꯇ ꯏꯪ ꯀꯨꯝꯖꯥ 1947 ꯃꯇꯝꯗ ꯕꯪꯒ꯭ꯂꯥꯗꯦꯁꯀꯤ ꯍꯣꯕꯤꯒꯟꯖ ꯖꯤꯂꯥꯒꯤ ꯆꯨꯅꯥꯔꯨꯒꯥꯠ ꯎꯄꯖꯤꯂꯥ ꯃꯅꯨꯡ ꯆꯟꯕ ꯒꯨꯕꯔꯈꯂꯥ ꯃꯤꯇꯩ ꯈꯨꯡꯒꯪꯗ ꯄꯣꯛꯈꯤ꯫ ꯃꯍꯥꯛꯄꯨ ꯄꯣꯛꯄꯤꯕ ꯄꯂꯦꯝ ꯄꯟꯊꯧꯒꯤ ꯃꯤꯡ ꯂꯩꯀꯣꯟ ꯗꯦꯕꯤ ꯑꯃꯁꯨꯡ ꯁ꯭ꯔꯤ ꯕꯣꯏꯀꯨꯟꯊ ꯁꯤꯡ꯫ ꯄꯥꯀꯤꯁꯇꯥꯟ ꯑꯥꯔꯃꯤꯅ ꯑꯣꯠ ꯅꯩꯕ ꯑꯃꯁꯨꯡ ꯁꯥꯒꯩ ꯅꯥꯇꯩ ꯍꯥꯠꯈꯤꯕꯒꯤ ꯂꯃꯟ ꯁꯤꯡꯕꯒꯤ ꯑꯣꯏꯅ ꯄꯥꯀꯤꯁꯇꯥꯟꯗꯒꯤ ꯅꯤꯡꯇꯝꯕ ꯄꯨꯔꯛꯄꯒꯤ ꯋꯥꯈꯜꯗꯒꯤ ꯂꯥꯟꯗ ꯁꯔꯨꯛ ꯌꯥꯈꯤꯕꯅꯤ꯫ ꯏꯟꯗꯤꯌꯥ ꯕꯣꯔꯗꯔ ꯄꯔꯤꯡ ꯇꯥꯏꯅꯕ ꯈꯨꯜ ꯇꯤꯂꯥꯕꯥꯔꯤꯗ ꯄꯥꯀꯤꯁꯇꯥꯟꯒꯤ ꯂꯥꯟꯃꯤ ꯂꯥꯛꯄꯗ ꯈꯨꯜ ꯑꯁꯤꯒꯤ ꯃꯇꯝꯗꯨꯒꯤ ꯊꯧꯅꯥ ꯐꯔꯕ ꯕꯦꯡꯒꯣꯂꯤ ꯅꯍꯥ ꯃꯣꯔꯣꯃꯥꯂꯤ ꯆꯧꯙꯨꯔꯤꯒꯤ ꯂꯨꯆꯤꯡ ꯃꯈꯥꯗ ꯑꯣꯖꯥ ꯃꯣꯟꯃꯣꯍꯟ ꯁꯤꯡ ꯌꯥꯎꯅ ꯃꯤꯑꯣꯏ 12ꯅ ꯄꯥꯀꯤꯁꯇꯥꯅꯤ ꯃꯤꯂꯤꯇꯔꯤ ꯃꯊꯛꯇ ꯑꯦꯇꯥꯛ ꯇꯧꯗꯨꯅ ꯈꯨꯠꯂꯥꯏ ꯃꯨꯟꯗꯨꯅ ꯃꯤꯂꯤꯇꯔꯤ ꯑꯅꯤ ꯐꯥꯕ ꯉꯝꯈꯤ꯫ ꯃꯊꯪꯗ ꯏꯟꯗꯤꯌꯥꯒꯤ ꯑꯃꯔꯄꯨꯔ ꯃꯣꯍꯀꯨꯃꯥꯔ ꯑꯣꯝꯄꯤꯅꯒꯔ ꯍꯥꯏꯕ ꯃꯐꯝ ꯑꯃꯗ ꯊꯥ 1 ꯇ꯭ꯔꯦꯅꯤꯡ ꯊꯥꯔꯕ ꯃꯇꯨꯡ ꯀꯦꯞꯇꯦꯟ ꯑꯦꯖꯥꯖ ꯑꯍꯃꯗꯀꯤ ꯂꯨꯆꯤꯡ ꯃꯈꯥꯗ ꯂꯥꯟꯗ ꯃꯈꯜ ꯃꯈꯜ ꯑꯣꯄꯔꯦꯁꯟ ꯀꯌꯥꯗ ꯃꯍꯥꯛ ꯁꯔꯨꯛ